ꯈꯨꯔꯨꯝꯖꯔꯤ꯫ ꯇꯥꯏꯝꯁ ꯑꯣꯐ ꯃꯅꯤꯄꯨꯔꯒꯤ ꯑꯋꯥꯔꯂꯤ ꯅ꯭ꯌꯨꯁ ꯃꯤꯠꯌꯦꯡ ꯇꯥꯕꯤꯔꯤꯕꯁꯤꯡꯕꯨ ꯁꯤꯟꯊꯣꯏ ꯊꯣꯛꯆꯣꯝꯅ ꯇꯔꯥꯝꯅ ꯑꯣꯛꯆꯔꯤ꯫ ꯍꯧꯖꯤꯛ ꯄꯨꯡꯖꯥ ꯑꯁꯤ ꯐꯥꯎꯕꯒꯤ ꯄꯥꯎꯁꯤꯡ ꯃꯤꯌꯥꯝꯗ ꯄꯤꯖꯔꯤ꯫ ꯋꯥꯔ ꯑꯣꯟ ꯗ꯭ꯔꯒꯁꯀꯤ ꯁꯔꯨꯛ ꯑꯃ ꯑꯣꯏꯅ ꯉꯔꯥꯡ ꯇꯃꯦꯡꯂꯣꯡ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯤꯠꯌꯦꯡ ꯃꯈꯥꯗ ꯇꯃꯦꯡꯂꯣꯡ district police, Tamenglong forest department, ꯅꯥꯐ, ꯊꯦꯡꯖꯥꯡ ꯚꯤꯂꯦꯖ ꯋꯤꯃꯦꯟ ꯁꯣꯁꯥꯏꯇꯤ ꯑꯃꯗꯤ ꯁꯤꯚꯤꯜ ꯁꯣꯁꯥꯏꯇꯤꯒꯤ ꯚꯣꯂꯨꯟꯇꯤꯌꯔꯁꯤꯡꯒꯤ ꯑꯄꯨꯟꯕ ꯇꯤꯝ ꯑꯃꯅ ꯊꯦꯡꯖꯥꯡ ꯚꯤꯂꯦꯖꯀꯤ ꯑꯦꯀꯔ 40ꯔꯣꯝ ꯄꯥꯛ ꯆꯥꯎꯕ ꯆꯤꯡꯃꯥꯏꯗ ꯊꯥꯔꯝꯕ ꯄꯣꯄꯤ ꯄꯥꯝꯕꯤꯁꯤꯡ ꯌꯥꯟꯊꯠꯈ꯭ꯔꯦ꯫ ꯂꯣꯏꯅꯅ ꯃꯐꯝ ꯑꯗꯨꯗ ꯄꯣꯄꯤ ꯊꯥꯕ ꯃꯤꯑꯣꯏꯁꯤꯡꯅ ꯁꯥꯔꯝꯕ ꯄꯣꯊꯥꯁꯪ ꯃꯔꯤ ꯑꯃꯁꯨ ꯃꯩ ꯊꯥꯗꯣꯛꯇꯨꯅ ꯃꯥꯡꯍꯟꯈ꯭ꯔꯦ ꯍꯥꯏꯔꯤ꯫ ꯁ꯭ꯇꯦꯠ ꯁꯦꯟꯇ꯭ꯔꯦꯜ ꯂꯥꯏꯕ꯭ꯔꯦꯔꯤ ꯏꯝꯐꯥꯜꯅ ꯆꯍꯤ 2ꯒꯤ ꯃꯅꯨꯡꯗ ꯐꯣꯡꯕ ꯂꯥꯏꯔꯤꯛꯁꯤꯡ ꯂꯩꯅꯅꯕ ꯑꯏꯕꯁꯤꯡ, ꯄꯕ꯭ꯂꯤꯁꯔꯁꯤꯡ, ꯗꯤꯁꯇ꯭ꯔꯤꯕ꯭ꯌꯨꯇꯔꯁꯤꯡ ꯑꯃꯗꯤ ꯁꯄ꯭ꯂꯥꯏꯌꯔꯁꯤꯡꯗ ꯈꯪꯍꯜꯂꯛꯂꯤ꯫ ꯁ꯭ꯇꯦꯠ ꯁꯦꯟꯇ꯭ꯔꯦꯜ ꯂꯥꯏꯕ꯭ꯔꯦꯔꯤꯅ ꯂꯩꯒꯗꯧꯔꯤꯕ ꯂꯥꯏꯔꯤꯛꯁꯤꯡ ꯑꯁꯤ ꯔꯥꯖꯥ ꯔꯥꯝ ꯃꯣꯍꯟ ꯔꯣꯏ ꯂꯥꯏꯕ꯭ꯔꯦꯔꯤ ꯐꯥꯎꯟꯗꯦꯁꯟ ꯀꯣꯜꯀꯇꯥꯒꯤ ꯅꯤꯌꯝ ꯃꯇꯨꯡ ꯏꯟꯅ ꯕꯨꯛ ꯁꯦꯂꯦꯛꯁꯟ ꯀꯃꯤꯇꯤ ꯃꯅꯤꯄꯨꯔꯅ ꯁꯦꯂꯦꯛꯁꯟ ꯇꯧꯔꯒ ꯂꯩꯒꯗꯕꯅꯤ꯫ ꯃꯔꯝ ꯑꯗꯨꯅ ꯑꯏꯕꯁꯤꯡ, ꯄꯕ꯭ꯂꯤꯁꯔꯁꯤꯡ, ꯗꯤꯁꯇ꯭ꯔꯤꯕ꯭ꯌꯨꯇꯔꯁꯤꯡ ꯑꯃꯗꯤ ꯁꯄ꯭ꯂꯥꯏꯌꯔꯁꯤꯡꯅ ꯂꯥꯏꯔꯤꯛ ꯑꯅꯤ ꯑꯅꯤ ꯂꯥꯛꯂꯤꯕ ꯃꯥꯔꯆ 2 ꯐꯥꯎꯕꯒꯤ ꯃꯅꯨꯡꯗ ꯁ꯭ꯇꯦꯠ ꯁꯦꯟꯇ꯭ꯔꯦꯜ ꯂꯥꯏꯕ꯭ꯔꯦꯔꯤ ꯏꯝꯐꯥꯜꯗ ꯄꯤꯁꯤꯟꯕꯤꯌꯨ꯫ ꯑꯀꯨꯞꯄ ꯃꯔꯣꯜ ꯑꯣꯐꯤꯁ ꯑꯋꯥꯔꯒꯤ ꯃꯇꯝꯗ ꯑꯣꯐꯤꯁꯇ ꯂꯥꯛꯂꯒ ꯈꯪꯕ ꯌꯥꯒꯅꯤ ꯍꯥꯏꯅ ꯁ꯭ꯇꯦꯠ ꯁꯦꯟꯇ꯭ꯔꯦꯜ ꯂꯥꯏꯕ꯭ꯔꯦꯔꯤꯒꯤ ꯆꯤꯐ ꯂꯥꯏꯕ꯭ꯔꯦꯔꯤꯌꯟ R.K. ꯎꯔꯃꯤꯂꯥꯒꯤ ꯆꯦꯔꯣꯜ ꯑꯃꯅ ꯍꯥꯏꯔꯤ꯫ Donate your blood and save life ꯍꯥꯏꯕ ꯊꯤꯝꯗ ꯅꯣꯡꯃꯒꯤ ꯑꯣꯏꯕ ꯕ꯭ꯂꯗ ꯗꯣꯅꯦꯁꯟ ꯀꯦꯝꯞ ꯑꯃ ꯉꯔꯥꯡ ꯂꯥꯌꯟꯁ ꯀ꯭ꯂꯕ ꯅꯤꯡꯊꯧꯈꯣꯡꯅ The International Association of Lions Club District 332D Blood Donor Team, BDT ꯅꯥꯆꯧ ꯑꯃꯗꯤ ꯖꯦꯅꯤꯝꯁ ꯕ꯭ꯂꯗ ꯕꯦꯡꯛ ꯏꯝꯐꯥꯜ ꯃꯅꯤꯄꯨꯔꯒ ꯄꯨꯟꯅ ꯈꯨꯠꯁꯝꯅꯔꯒ ꯄꯥꯡꯊꯣꯛꯈ꯭ꯔꯦ꯫ ꯀꯦꯝꯞ ꯑꯗꯨꯗ ꯂꯥꯌꯟꯁ ꯀ꯭ꯂꯕ ꯅꯤꯡꯊꯧꯈꯣꯡꯒꯤ ꯄ꯭ꯔꯁꯤꯗꯦꯟꯠ Kh. Ramananda, blood donor team ꯅꯥꯆꯧꯒꯤ president T. ꯅꯤꯂꯀꯨꯃꯥꯔ ꯁꯤꯡ, ꯂꯥꯌꯟꯁ ꯀ꯭ꯂꯕ ꯅꯤꯡꯊꯧꯈꯣꯡ, ꯕ꯭ꯂꯗ ꯗꯣꯅꯔ ꯇꯤꯝ ꯅꯥꯆꯧꯒꯤ ꯊꯧꯃꯤ ꯀꯌꯥꯁꯨ ꯁꯔꯨꯛ ꯌꯥꯈꯤ꯫ ꯀꯦꯝꯞ ꯑꯗꯨꯒ ꯃꯔꯤ ꯂꯩꯅꯅ ꯂꯥꯌꯟꯁ ꯀ꯭ꯂꯕ ꯑꯣꯐ ꯅꯤꯡꯊꯧꯈꯣꯡꯒꯤ ꯄ꯭ꯔꯁꯤꯗꯦꯟꯠ Kh. ꯔꯃꯥꯅꯟꯗꯅ ꯐꯣꯡꯗꯣꯛꯈꯤꯕꯗ, ꯃꯤꯑꯣꯏꯕꯒꯤ ꯏ ꯑꯁꯤ ꯋꯥꯠꯂꯛꯄ ꯃꯇꯝꯗ ꯀꯔꯤꯒꯨꯝꯕ ꯑꯃꯠꯇꯅ ꯃꯍꯨꯠ ꯁꯤꯟꯕ ꯌꯥꯗꯦ꯫ ꯃꯔꯝ ꯑꯗꯨꯅ ꯀꯅꯥꯒꯨꯝꯕ ꯃꯤꯑꯣꯏ ꯑꯃꯅ ꯑꯦꯛꯁꯤꯗꯦꯟꯠ ꯅꯠꯇ꯭ꯔꯒ ꯑꯅꯥꯕꯗ ꯏ ꯋꯥꯠꯂꯛꯄ ꯃꯇꯝꯗ ꯃꯇꯦꯡ ꯑꯣꯏꯅꯕ ꯕ꯭ꯂꯗ ꯗꯣꯅꯦꯁꯟ ꯀꯦꯝꯞ ꯑꯁꯤ ꯕ꯭ꯂꯗ ꯗꯣꯅꯔ ꯇꯤꯝ ꯅꯥꯆꯧꯒ ꯈꯨꯠꯁꯝꯅꯗꯨꯅ ꯄꯥꯡꯊꯣꯛꯄꯅꯤ꯫ ꯍꯥꯟꯅꯁꯨ ꯂꯥꯌꯟꯁ ꯀ꯭ꯂꯕ ꯑꯣꯐ ꯅꯤꯡꯊꯧꯈꯣꯡꯅ ꯍ꯭ꯌꯨꯃꯦꯅꯤꯇꯤ ꯁꯔꯚꯤꯁꯀꯤ ꯁꯔꯨꯛ ꯑꯃ ꯑꯣꯏꯅ ꯃꯤꯌꯥꯝꯒꯤ ꯀꯥꯟꯅꯅꯕ ꯊꯕꯛ ꯊꯧꯔꯝ ꯀꯌꯥꯁꯨ ꯄꯥꯡꯊꯣꯛꯈ꯭ꯔꯦ ꯍꯥꯏꯅ ꯃꯈꯥ ꯇꯥꯈꯤ꯫ ꯀꯔꯤꯒꯨꯝꯕ ꯀꯥꯟꯗ ꯑꯩꯈꯣꯏ ꯃꯤꯌꯥꯝꯁꯤꯅ ꯈꯟꯕ ꯌꯥꯎꯏ, ꯑꯩꯈꯣꯏꯗꯒꯤ ꯏꯁꯥꯗꯒꯤ ꯏꯁꯤ ꯄꯤꯊꯣꯛꯈ꯭ꯔꯀꯥꯟꯗ ꯃꯁꯤꯗ ꯏꯁꯥ ꯆꯥꯎꯈꯠꯄ ꯅꯠꯇ꯭ꯔꯒꯅ ꯏꯁꯥꯗ ꯍꯦꯟꯅ ꯁꯣꯛꯆꯟꯕ ꯈꯣꯠꯆꯟꯕ ꯂꯩꯕꯒꯤ ꯄꯣꯠ ꯑꯃꯈꯛ ꯂꯩ꯫ ꯃꯁꯤꯗꯤ ꯌꯥꯝꯅ ꯂꯥꯟꯕ ꯋꯥꯈꯜꯂꯣꯟ ꯑꯃꯅꯤ꯫ ꯑꯩꯈꯣꯏ ꯉꯁꯤꯃꯛ ꯑꯩꯈꯣꯏ ꯃꯐꯝꯁꯤꯗ ꯇꯧꯔꯤꯕ ꯄ꯭ꯔꯣꯒ꯭ꯔꯥꯝꯁꯤꯗ ꯑꯩꯈꯣꯏ ꯅꯆꯧꯒꯤ ꯕ꯭ꯂꯗ ꯗꯣꯅꯔ ꯇꯤꯝ ꯑꯃ ꯂꯩꯔꯤꯕꯁꯤ ꯃꯈꯣꯏꯗꯤ ꯌꯥꯝ ꯐꯖꯅ ꯈꯪꯉꯕꯅꯤ ꯃꯈꯣꯏꯗꯗꯤꯀꯣ꯫ ꯑꯗꯨꯒ ꯀꯔꯤꯅꯣ ꯍꯥꯏꯅ ꯍꯥꯏꯔꯀꯥꯟꯗ, ꯑꯩꯈꯣꯏꯅ ꯕ꯭ꯂꯗ ꯄꯤꯈ꯭ꯔꯀꯥꯟꯗ, ꯑꯩꯈꯣꯏꯅ ꯕ꯭ꯂꯗꯁꯤ ꯉꯁꯤꯒꯤ ꯌꯨꯅꯤꯠ ꯑꯃ ꯄꯤꯔꯨꯔꯦ ꯍꯥꯏꯅ ꯌꯨꯝꯗ ꯍꯜꯂꯛꯑꯀꯥꯟꯗ ꯑꯩꯈꯣꯏꯅ ꯁꯥ ꯆꯥꯁꯤꯟꯕ, ꯑꯗꯩ ꯁꯨꯞ ꯊꯛꯆꯤꯟꯕ, ꯇꯣꯉꯥꯟ ꯇꯣꯉꯥꯟꯕ ꯃꯈꯜꯒꯤ ꯑꯩꯈꯣꯏꯒꯤ ꯁꯥꯒꯤ ꯑꯥꯏꯇꯦꯝ ꯅꯠꯇ꯭ꯔꯒꯅ ꯑꯩꯈꯣꯏꯗ ꯌꯥꯝ ꯗꯔꯀꯥꯔ ꯑꯣꯏꯕ ꯃꯌꯥꯝꯁꯤ ꯍꯦꯚꯤ ꯆꯥꯁꯤꯜꯂꯒꯗꯤ ꯃꯗꯨ ꯑꯩꯈꯣꯏ ꯀꯩꯅꯣ ꯇꯧꯗꯦꯕ꯫ ꯑꯗꯨꯕꯨ ꯈ꯭ꯋꯥꯏꯗꯒꯤ ꯃꯔꯨꯑꯣꯏꯕꯗꯤ ꯑꯩꯈꯣꯏꯅ ꯏ ꯄꯤꯕ ꯂꯣꯏꯔꯀꯥꯟꯗ ꯇꯉꯥꯏ ꯐꯗꯅ ꯑꯩꯈꯣꯏ ꯏꯁꯤꯡ ꯂꯤꯇꯔ 1ꯒꯤ ꯆꯥꯡꯗꯤ ꯁꯣꯏꯗꯅ ꯃꯗꯨ ꯊꯛꯄꯤꯒꯗꯕꯅꯦꯕ꯫ ꯕꯤꯁꯅꯨꯄꯨꯔ ꯗꯤꯁꯇ꯭ꯔꯤꯛꯀꯤ ꯅꯥꯆꯧ ꯃꯌꯥꯏ ꯃꯟꯗꯤꯔ, ꯋꯥꯔꯗ ꯅꯝꯕꯔ 4ꯗ ꯄꯥꯡꯊꯣꯛꯈꯤꯕ ꯕ꯭ꯂꯗ ꯗꯣꯅꯦꯁꯟ ꯀꯦꯝꯞ ꯑꯗꯨꯒꯤ ꯁꯔꯨꯛ ꯑꯃ ꯑꯣꯏꯅ ꯁꯂꯥꯝ ꯔꯣꯕꯤꯟꯗ꯭ꯔꯣ, ꯁꯦꯅꯤꯌꯔ ꯔꯦꯁꯤꯗꯦꯟꯠ ꯕ꯭ꯂꯗ ꯕꯦꯡꯛ, ꯖꯦꯅꯤꯝꯁꯅ ꯕ꯭ꯂꯗ ꯗꯣꯅꯦꯁꯟꯒꯤ ꯀꯥꯟꯅꯕ ꯀꯌꯥꯒꯤ ꯃꯇꯥꯡꯗ ꯋꯥ ꯉꯥꯡꯈꯤ꯫ ꯉꯁꯤꯒꯤ ꯀꯦꯝꯞ ꯑꯗꯨꯗ ꯗꯣꯅꯔ 50 ꯔꯣꯝꯅ ꯏ ꯄꯤꯗꯨꯅ ꯁꯔꯨꯛ ꯌꯥꯈꯤ꯫ ꯌꯥꯎꯁꯪ ꯀꯨꯝꯍꯩꯒꯤ ꯃꯥꯡꯑꯣꯏꯅꯅ ꯀꯨꯝꯍꯩ ꯑꯁꯤ ꯁꯤꯟꯅꯅꯕ ꯍꯣꯠꯅꯕꯗ ꯃꯤꯑꯣꯏ ꯀꯌꯥꯅ ꯅꯦꯁꯅꯦꯜ ꯍꯥꯏꯋꯦ ꯅꯝꯕꯔ 2ꯗ ꯆꯠꯂꯤꯕ ꯒꯥꯔꯤ ꯊꯠꯂꯒ ꯁꯦꯜ ꯈꯥꯏꯕꯒꯤ ꯊꯕꯛ ꯆꯠꯊꯔꯤꯕ ꯑꯁꯤ ꯇꯣꯛꯅꯕ ꯕꯤꯁꯅꯨꯄꯨꯔ ꯗꯤꯁꯇ꯭ꯔꯤꯛꯀꯤ ꯗꯦꯄ꯭ꯌꯨꯇꯤ ꯀꯃꯤꯁꯅꯔ ꯂꯧꯔꯦꯝꯕꯝ ꯕꯤꯀ꯭ꯔꯝꯅ ꯈꯪꯍꯜꯂꯛꯂꯤ꯫ ꯗꯤꯁꯇ꯭ꯔꯤꯛ ꯑꯁꯤꯒꯤ ꯁꯦꯅꯤꯌꯔ ꯁꯨꯄꯔꯤꯟꯇꯦꯟꯗꯦꯟꯠ ꯑꯣꯐ ꯄꯨꯂꯤꯁꯇ ꯏꯕ ꯆꯦꯔꯣꯜ ꯑꯃꯅ ꯍꯥꯏ, ꯂꯝꯕꯤ ꯑꯁꯤꯗ ꯒꯥꯔꯤ ꯀꯥ ꯍꯦꯟꯅ ꯆꯠꯄ ꯑꯃꯗꯤ ꯅꯍꯥ ꯑꯣꯏꯔꯤꯕ ꯀꯌꯥꯅ ꯂꯝꯕꯤ ꯊꯠꯇꯨꯅ ꯁꯦꯜ ꯈꯥꯏꯕ ꯑꯁꯤ ꯂꯣꯅ ꯌꯥꯗꯕ ꯊꯕꯛ ꯑꯃ ꯑꯣꯏꯕꯗ ꯅꯠꯇꯅ ꯃꯁꯤꯅ ꯂꯝꯕꯤꯒꯤ ꯑꯣꯏꯕ ꯈꯨꯗꯣꯡꯆꯥꯗꯕ ꯀꯌꯥ ꯊꯣꯛꯍꯜꯂꯤ꯫ ꯅꯥꯀꯜ ꯑꯃꯔꯣꯝꯗ ꯊꯧꯑꯣꯡ ꯑꯁꯤꯅ ꯃꯔꯝ ꯑꯣꯏꯔꯒ ꯈꯨꯗꯣꯡꯊꯤꯕ ꯊꯧꯗꯣꯛ ꯀꯌꯥ ꯊꯣꯛꯂꯛꯄ ꯌꯥꯕꯒꯤ ꯑꯀꯤꯕ ꯂꯩꯕꯅ ꯃꯔꯝ ꯑꯣꯏꯔꯒ ꯄꯨꯂꯤꯁꯀꯤ ꯃꯥꯏꯀꯩꯗꯒꯤ ꯂꯧꯈꯠꯐꯝ ꯊꯣꯛꯄ ꯊꯕꯛꯁꯤꯡ ꯂꯧꯈꯠꯇꯨꯅ ꯄꯥꯝꯗꯕ ꯊꯧꯗꯣꯛꯁꯤꯡ ꯑꯁꯤ ꯊꯣꯛꯇꯅꯅꯕ ꯍꯣꯠꯅꯒꯗꯕꯅꯤ ꯍꯥꯏꯅ ꯄꯜꯂꯤ꯫ ꯃꯐꯝ ꯑꯃꯈꯛꯇꯗ ꯕꯤꯍꯨ ꯖꯒꯣꯏ ꯁꯥꯕꯤ ꯀꯌꯥꯅ ꯑꯃꯨꯛꯇꯗ ꯖꯒꯣꯏ ꯁꯥꯗꯨꯅ ꯒꯤꯅꯦꯁ ꯕꯨꯛ ꯑꯣꯐ ꯋꯥꯔꯜꯗ ꯔꯦꯀꯣꯔꯗꯁꯇ ꯆꯟꯕ ꯉꯝꯅꯅꯕ ꯍꯣꯠꯅꯒꯗꯧꯔꯤ꯫ ꯂꯥꯛꯀꯗꯧꯔꯤꯕ ꯑꯦꯄ꯭ꯔꯤꯜ 14ꯗ ꯕꯤꯍꯨ ꯖꯒꯣꯏ ꯁꯥꯕꯤ ꯑꯃꯗꯤ ꯄꯨꯡ ꯊꯤꯟꯕ ꯃꯤꯑꯣꯏ 11,140ꯅ ꯑꯁꯥꯝꯒꯤ ꯁꯔꯨꯖꯥꯁꯥꯏ ꯁ꯭ꯇꯦꯗꯤꯌꯝꯗ ꯑꯃꯨꯛꯇꯗ ꯖꯒꯣꯏ ꯁꯥꯗꯨꯅ ꯔꯦꯀꯣꯔꯗ ꯑꯁꯤ ꯊꯝꯕ ꯉꯝꯅꯅꯕ ꯍꯣꯠꯅꯒꯗꯕꯅꯤ꯫ ꯊꯧꯔꯝ ꯑꯗꯨꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯌꯥꯎꯅ ꯂꯩꯕꯥꯛ ꯑꯁꯤꯒꯤ ꯁ꯭ꯇꯦꯠ ꯀꯌꯥꯗꯒꯤ ꯒꯚꯔꯅꯔ ꯑꯃꯗꯤ ꯆꯤꯐ ꯃꯤꯅꯤꯁꯇꯔꯁꯤꯡꯁꯨ ꯁꯔꯨꯛ ꯌꯥꯔꯕ ꯌꯥꯏ ꯍꯥꯏꯔꯤ꯫ ꯊꯧꯔꯝ ꯑꯗꯨꯗ G20ꯒꯤ ꯂꯩꯕꯥꯛꯁꯤꯡ ꯑꯃꯗꯤ ꯁꯥꯎꯊ ꯏꯁ꯭ꯠ ꯑꯦꯁꯤꯌꯥꯗ ꯂꯩꯔꯤꯕ ꯂꯩꯕꯥꯛꯁꯤꯡꯒꯤ ꯑꯦꯝꯕꯦꯁꯦꯗꯔ ꯑꯃꯗꯤ ꯍꯥꯏ ꯀꯃꯤꯁꯅꯔꯁꯤꯡꯁꯨ ꯁꯔꯨꯛ ꯌꯥꯒꯅꯤ ꯍꯥꯏꯔꯤ꯫ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯐꯣꯡꯗꯣꯛꯈꯤꯕꯗ, ꯕꯤꯍꯨ ꯑꯁꯤꯕꯨ ꯃꯥꯂꯦꯝ ꯁꯤꯟꯕ ꯊꯨꯡꯅꯕ ꯍꯣꯠꯅꯕꯒꯤ ꯈꯣꯡꯊꯥꯡ ꯑꯃ ꯑꯣꯏꯅ ꯊꯧꯔꯝ ꯑꯁꯤ ꯄꯥꯡꯊꯣꯛꯅꯕ ꯁꯦꯝ ꯁꯥꯔꯤꯕꯅꯤ꯫ ꯊꯧꯔꯝ ꯑꯁꯤꯗ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯅꯨꯄꯥ ꯃꯆꯥ ꯑꯃꯗꯤ ꯅꯨꯄꯤ ꯃꯆꯥ ꯀꯌꯥꯅ ꯁꯔꯨꯛ ꯌꯥꯒꯗꯧꯔꯤ꯫ ꯁꯔꯨꯛ ꯌꯥꯒꯗꯧꯔꯤꯕꯁꯤꯡꯗ ꯅꯨꯃꯤꯠ ꯑꯗꯨꯗ ꯁꯦꯠꯀꯗꯕ ꯐꯤꯖꯣꯜꯁꯤꯡ ꯂꯩꯅꯕ ꯃꯤꯑꯣꯏ ꯑꯃꯗ ꯂꯨꯄꯥ 10,500ꯒꯤ ꯑꯦꯂꯥꯋꯦꯟꯁꯀꯤ ꯁꯦꯟꯐꯝ ꯄꯤꯒꯗꯧꯔꯤ꯫ ꯖꯒꯣꯏ ꯑꯁꯤ ꯃꯤꯅꯤꯠ 15ꯔꯣꯝ ꯎꯠꯀꯅꯤ ꯍꯥꯏꯔꯤ꯫ ꯁꯔꯨꯛ ꯌꯥꯒꯗꯧꯔꯤꯕꯁꯤꯡꯒꯤ ꯃꯅꯨꯡꯗ ꯗꯤꯕ꯭ꯔꯨꯒꯔꯗꯒꯤ ꯃꯤꯑꯣꯏ 1,400, ꯇꯤꯟꯁꯨꯀꯤꯌꯥꯗꯒꯤ 500, ꯁꯤꯕꯁꯥꯒꯔꯗꯒꯤ 800, ꯆꯔꯥꯏꯗꯤꯑꯣꯗꯒꯤ 400, ꯖꯣꯔꯍꯥꯠꯇꯒꯤ 800 ꯌꯥꯎꯔꯤ꯫ ꯊꯧꯔꯝ ꯑꯁꯤꯗ ꯁꯔꯨꯛ ꯌꯥꯒꯗꯕ ꯇꯣꯉꯥꯟ ꯇꯣꯉꯥꯟꯕ ꯁ꯭ꯇꯦꯠꯁꯤꯡꯒꯤ ꯒꯚꯔꯅꯔ ꯑꯃꯗꯤ ꯆꯤꯐ ꯃꯤꯅꯤꯁꯇꯔꯁꯤꯡꯗ ꯕꯥꯔꯇꯣꯟ ꯇꯧꯅꯕ ꯃꯥꯔꯆ 20ꯗꯒꯤ 30 ꯐꯥꯎꯕ ꯑꯁꯥꯝꯒꯤ ꯃꯤꯅꯤꯁꯇꯔꯁꯤꯡꯅ ꯂꯩꯕꯥꯛ ꯁꯤꯟꯕ ꯊꯨꯡꯅ ꯆꯠꯀꯗꯧꯔꯤ꯫ ꯊꯧꯔꯝ ꯑꯁꯤꯒꯤ ꯃꯇꯨꯡ ꯕꯤꯍꯨ ꯑꯁꯤꯕꯨ ꯒꯤꯅꯦꯁ ꯕꯨꯛ ꯑꯣꯐ ꯋꯥꯔꯜꯗ ꯔꯦꯀꯣꯔꯗꯇ ꯆꯜꯍꯟꯅꯕ ꯃꯇꯨꯡꯗ ꯃꯊꯪ ꯆꯍꯤꯗ ꯁ꯭ꯇꯦꯠ ꯂꯩꯉꯥꯛꯅ ꯁꯤꯕꯁꯥꯒꯔ ꯑꯃꯗꯤ ꯒꯨꯋꯥꯍꯥꯇꯤꯗ ꯅꯨꯃꯤꯠ 7ꯅꯤ ꯆꯨꯞꯅ ꯕꯤꯍꯨ ꯐꯦꯁꯇꯤꯚꯦꯜꯒꯤ ꯊꯧꯔꯝ ꯄꯥꯡꯊꯣꯛꯅꯅꯕ ꯁꯦꯝ ꯁꯥꯔꯤ꯫ ꯃꯁꯤꯒꯤꯁꯨ ꯃꯊꯛꯇ ꯂꯩꯉꯥꯛꯀꯤ ꯃꯥꯏꯀꯩꯗꯒꯤ ꯕꯤꯍꯨ ꯁꯦꯂꯦꯕ꯭ꯔꯦꯁꯟ ꯀꯃꯤꯇꯤ ꯈꯨꯗꯤꯡꯃꯛꯇ ꯂꯨꯄꯥ ꯂꯥꯈ 1.5 ꯄꯤꯅꯅꯕ ꯊꯧꯔꯥꯡꯁꯨ ꯇꯧꯔꯦ ꯍꯥꯏꯔꯤ꯫ ꯍꯧꯖꯤꯛꯀꯤ ꯑꯣꯏꯅꯗꯤ ꯃꯇꯥꯡ ꯑꯁꯤꯗ ꯑꯋꯥꯔꯂꯤ ꯅ꯭ꯌꯨꯁ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫